ꯚꯤꯗꯤꯑꯣꯁꯦ ꯏꯊꯟꯇ ꯁꯦꯝꯕꯅꯦ, ꯑꯗꯣ ꯍꯅꯨꯕ ꯁꯥꯒꯦ꯫ ꯑꯗꯣ ꯍꯅꯨꯕ ꯁꯥꯕꯒꯤ ꯑꯩꯒꯤ ꯚꯤꯗꯤꯑꯣꯗꯗꯤ ꯑꯩ ꯁꯨꯝ ꯇꯣꯉꯥꯟꯕ ꯀꯩꯅꯣꯝ ꯊꯣꯛꯑꯦ꯫ ꯃꯤꯑꯣꯏ ꯈꯨꯗꯤꯡꯃꯛ ꯚꯤꯗꯤꯑꯣ ꯅꯠꯇ ꯃꯥꯟꯅꯔꯣꯏ, ꯑꯗꯨꯅ ꯚꯤꯗꯤꯑꯣꯒꯤꯅ ꯚꯤꯗꯤꯑꯣꯒꯤ ꯊꯣꯛꯄ ꯀꯦꯔꯦꯛꯇꯔ ꯑꯃꯃꯝ ꯂꯣꯏ ꯂꯥꯛꯀꯅꯤ꯫ ꯑꯩꯒꯤ ꯏꯁꯥꯒꯤ ꯀꯦꯔꯦꯛꯇꯔꯅ ꯂꯣꯏꯅꯗ꯭ꯔꯒꯗꯤ ꯈꯪꯉꯔꯣꯏ꯫ ꯑꯗꯣ ꯄꯥꯎꯗꯔ ꯈꯔ ꯇꯩꯁꯟꯒꯦ, ꯍꯅꯨꯕ ꯁꯥꯗꯣꯏꯅꯤꯅꯀꯣ꯫ ꯑꯁ, ꯁꯝꯁꯦ ꯀꯔꯣꯝ ꯍꯥꯠꯁꯤꯒꯦ? ꯃꯥꯟꯗꯣꯏꯕ ꯇꯧꯕꯤꯕ꯫ ꯑꯗꯨꯅ ꯚꯤꯗꯤꯑꯣꯁꯦ ꯏꯊꯟꯇ ꯅꯝꯕꯅꯤꯅ ꯃꯌꯥꯝ ꯃꯇꯝ ꯑꯗꯨꯝ ꯈꯔ ꯆꯪꯉꯦꯕꯀꯣ, ꯃꯇꯝ ꯑꯗꯨꯝ ꯆꯪꯉꯦ꯫ ꯑꯗꯨꯅ ꯃꯌꯥꯝ ꯇꯧꯕꯤꯔ ꯈꯪꯒꯅꯤ꯫ ꯚꯤꯗꯤꯑꯣꯁꯦ ꯅꯝꯕꯗ ꯃꯇꯝ ꯌꯥꯝ ꯆꯪꯕꯅꯤꯅ ꯃꯌꯥꯝꯅ ꯅꯨꯡꯁꯤꯕꯤꯗꯨꯅ ꯁꯞꯄꯣꯔꯠ ꯑꯃꯇꯪ ꯇꯧꯕꯤꯔꯝꯃꯣ꯫ ꯁꯕꯁꯀ꯭ꯔꯥꯏꯕ ꯇꯧꯗ꯭ꯔꯤꯕ ꯏꯆꯤꯟ ꯏꯅꯥꯎꯁꯤꯡꯅ ꯁꯕꯁꯀ꯭ꯔꯥꯏꯕ ꯑꯃꯇꯪ ꯇꯧꯁꯟꯕꯤꯔꯝꯃꯣ꯫ ꯑꯩ ꯚꯤꯗꯤꯑꯣꯁꯤꯗ ꯁꯣꯏꯈꯤꯕ ꯂꯥꯟꯈꯤꯕ ꯌꯥꯎꯔꯒꯁꯨ ꯉꯥꯛꯄꯤꯌꯨ ꯃꯌꯥꯝ꯫ ꯍꯅꯨꯕ ꯁꯥꯗꯣꯏꯁꯦ ꯐꯣꯟꯗ ꯌꯦꯡꯉꯤꯅꯦ, ꯐꯣꯟꯗ ꯌꯦꯡꯒꯅꯤ ꯇꯧꯔꯤꯁꯦ꯫ ꯑꯗꯣ ꯃꯥꯟꯗ꯭ꯔꯒꯁꯨ ꯑꯗꯨꯝ ꯍꯅꯨꯕꯅꯦꯅ ꯈꯟꯕꯤꯔꯣꯕꯀꯣ꯫ ꯑꯩꯁꯦ ꯐꯖꯅ ꯀꯦꯕ ꯌꯥꯕꯅꯦ, ꯑꯗꯣ ꯚꯤꯗꯤꯑꯣ ꯅꯝ ꯅꯝ ꯇꯧꯕꯅꯤꯅ ꯌꯥꯗ꯭ꯔꯦ꯫ ꯌꯥꯔꯦ, ꯁꯦꯡꯗꯣꯛꯄ ꯃꯥꯜꯂꯦꯀꯣ꯫ ꯁꯨꯃꯥꯏꯅ ꯑꯗꯨꯝ ꯇꯧꯔꯁꯦ, ꯁꯨꯃꯥꯏꯅ ꯇꯧꯁꯜꯂꯁꯦ꯫ ꯑꯗꯣ ꯑꯗꯨꯝ ꯍꯅꯨꯕ ꯁꯨꯃꯥꯏꯅ ꯁꯥꯔꯁꯦ꯫ ꯑꯗꯣ ꯚꯤꯗꯤꯑꯣꯗ ꯑꯃꯨꯛ ꯑꯣꯏꯅ ꯌꯦꯡꯊꯃꯤꯟꯅꯔꯁꯤ ꯃꯌꯥꯝ꯫ It's time for DJ. Come on! Tension ꯅꯨꯡꯁꯟ ꯂꯧꯊꯣꯛꯇꯨꯅ ꯄꯦꯟꯅ ꯄꯦꯟꯅ ꯂꯥꯡꯊꯍꯧꯔꯣ꯫ ꯀꯅꯥ ꯀꯅꯥ ꯑꯉꯥꯡꯅꯣ ꯁꯨꯝ ꯂꯥꯡꯉꯦ꯫ ꯃꯣꯏꯅꯗꯤ ꯅ꯭ꯌꯨ ꯌꯔ ꯅꯨꯃꯤꯠꯅꯦꯅ ꯂꯥꯡꯖꯔꯤꯕ꯫ ꯑꯗꯨꯕꯨ ꯑꯍꯜ ꯑꯣꯏꯔꯕ ꯑꯩꯈꯣꯏꯗꯤ ꯁꯤꯕꯒꯤ ꯃꯇꯝ ꯅꯛꯁꯤꯜꯂꯛꯏ ꯈꯜꯂꯨꯕꯗ ꯊꯃꯣꯏꯁꯦ ꯅꯨꯡꯉꯥꯏꯇꯦ꯫ ꯁꯤ ꯀꯩꯅꯣꯝꯃ ꯇꯧꯔꯦ꯫ ꯏꯕꯨꯡꯉꯣ! ꯗꯣꯛꯇꯔ, ꯑꯩꯈꯣꯏꯒꯤ ꯄꯥꯕꯨꯡꯒꯤ ꯂꯥꯏꯅꯥꯁꯤꯕꯨ? ꯑꯣ, ꯄꯥꯕꯨꯡꯒꯤꯁꯦ ꯀꯩꯁꯨ ꯑꯔꯨꯕ ꯂꯥꯏꯅꯥꯗꯤ ꯅꯠꯇꯦꯗ, ꯑꯗꯨ ꯁꯤꯒꯗꯧꯕ ꯂꯥꯏꯅꯥꯗꯤ ꯅꯠꯇꯦ꯫ ꯀꯩꯁꯨ ꯑꯣꯏꯅ ꯃꯥꯏꯟ ꯇꯧꯕꯤꯒꯅꯨꯀꯣ꯫ ꯂꯥꯁ ꯁ꯭ꯇꯦꯖꯅꯦꯕ꯫ ꯂꯥꯁ ꯁ꯭ꯇꯦꯖꯅꯦꯕ? ꯑꯗꯨ ꯃꯇꯝ ꯈꯔ ꯍꯤꯡꯒꯦ ꯍꯥꯏꯔꯒꯗꯤ, ꯈꯔ ꯀꯤꯌꯔ ꯂꯧꯕꯤꯔꯒꯗꯤ ꯍꯤꯡꯒꯅꯤ, ꯅꯠꯇ꯭ꯔꯗꯤ ꯑꯗꯨꯝ ꯁꯤꯈ꯭ꯔꯅꯤꯀꯣ꯫ ꯑꯩꯅ ꯍꯥꯏꯖꯩꯁꯦ ꯑꯁꯦꯡꯕꯅꯤ, ꯁꯣꯝ ꯋꯥꯔꯧꯕꯤꯒꯅꯨꯀꯣ꯫ ꯄꯥꯕꯨꯡꯁꯦ ꯐꯖꯅ ꯀꯤꯌꯔ ꯂꯧꯕꯤꯌꯨ, ꯋꯥꯈꯜ ꯅꯨꯡꯉꯥꯏꯅ ꯊꯝꯕꯤꯌꯨ꯫ ꯑꯗꯨ ꯑꯣꯏꯇꯥꯔꯒꯗꯤ ꯄꯥꯕꯨꯡꯁꯦ ꯑꯗꯨꯝ ꯈꯔ ꯄꯨꯟꯁꯤ ꯅꯨꯡꯁꯥꯡꯅ ꯍꯤꯡꯒꯅꯤꯀꯣ꯫ ꯅꯨꯡꯉꯥꯏꯖꯔꯦ ꯗꯣꯛꯇꯔ, ꯑꯗꯨꯗꯤ ꯑꯩ ꯑꯃꯨꯛ ꯌꯦꯡꯖꯔꯨꯈꯤꯒꯦ꯫ ꯑꯣ, ꯑꯣꯀꯦ, ꯑꯣꯀꯦ, ꯒꯨꯗ ꯕꯥꯏ꯫ ꯑꯣ, ꯆꯥꯛ ꯈꯔ ꯆꯥꯔꯒꯦ ꯇꯧꯔꯤꯁꯦ꯫ ꯅꯁꯥꯅ ꯊꯤꯕꯥꯏ ꯀꯣꯟ ꯃꯥꯜꯂꯕ ꯀꯣꯟꯁꯤꯗ ꯚꯤꯗꯤꯑꯣꯒꯤꯅꯦꯅ ꯀꯨꯀꯔꯗ ꯆꯥꯛ ꯈꯔ ꯌꯥꯝꯃꯦ ꯀꯪ ꯀꯪ ꯂꯥꯎꯋꯦ꯫ ꯑꯗꯨ ꯀꯩꯝ ꯆꯥꯁꯜꯂꯣ ꯑꯗꯨꯝ꯫ ꯁꯤ ꯆꯥꯔꯗꯤ ꯄꯥꯎ ꯁꯤꯔꯣꯏꯗꯣꯏꯅꯦꯕ, ꯄꯥꯎꯅ ꯅꯥꯔꯤꯗꯣ ꯁꯤꯗꯅꯕꯅꯦꯕ꯫ ꯁꯤ ꯆꯥꯗꯣꯏꯁꯦ ꯇꯨ꯫ ꯁꯤ ꯀꯪ ꯀꯪ ꯂꯥꯎꯔꯒꯁꯨ ꯁꯤ ꯈꯔ ꯆꯥꯛꯈꯣꯝ ꯑꯃ ꯆꯥꯁꯤꯜꯂꯒꯗꯤ ꯈꯔ ꯀꯪꯈꯠꯂꯛ꯫ ꯄꯥꯎꯁꯦ ꯈꯔ ꯏꯜꯂꯛꯀꯦꯁꯦ꯫ ꯌꯥꯗꯣ ꯏꯁꯤꯡ ꯀꯪꯕꯅꯤꯗꯣ, ꯏꯁꯤꯡ ꯑꯗꯨꯝ ꯍꯩꯖꯤꯜꯂꯛꯀꯦ ꯌꯥꯅꯤ, ꯌꯥꯗꯣ ꯁꯤ ꯐꯛꯇꯣꯛꯁꯦ꯫ ꯐꯨꯜꯂꯤꯅꯦꯍꯦ꯫ ꯏꯁꯤꯡ ꯊꯛꯍꯧꯔꯁꯦ, ꯊꯛꯍꯧꯔꯁꯦ꯫ ꯀꯩꯅꯣ, ꯏꯃꯥꯟꯅꯕ ꯀꯧꯔꯦꯕ, ꯊꯦꯡꯉꯦꯕ ꯇꯨ, ꯁꯤꯗꯩꯁꯦ ꯌꯥꯝ ꯊꯛꯍꯧꯔꯣ, ꯊꯦꯡꯉꯦꯕ꯫ ꯄꯥꯕꯨꯡ, ꯑꯩꯅꯅꯦ, ꯅꯆꯥꯅ ꯅꯪꯉꯣꯟꯗ ꯇꯧꯔꯤ ꯁꯦꯕꯥ ꯁꯨꯃꯥꯏꯅ ꯇꯧꯔꯣꯏ꯫ ꯄꯥꯕꯨꯡꯒꯤ ꯋꯥꯈꯜ ꯅꯨꯡꯉꯥꯏꯅꯕ ꯑꯗꯨꯝ ꯅꯁꯥꯅ ꯍꯣꯠꯅꯔꯤꯁꯤ ꯁꯨꯃꯥꯏꯅ ꯍꯣꯠꯅꯕꯤꯕ ꯅꯆꯥ ꯑꯝꯇ ꯄꯣꯛꯑꯣꯏꯀꯣ꯫ ꯑꯗꯨꯅ ꯄꯥꯕꯨꯡ ꯅꯪ ꯏꯁꯤꯡꯒꯤ ꯊꯛꯍꯧꯔꯣ, ꯑꯩ ꯆꯠꯂꯦ꯫ ꯗꯣꯛꯇꯔꯅ ꯋꯥꯈꯜ ꯅꯨꯡꯉꯥꯏꯅꯕ ꯇꯧꯔꯣ ꯍꯥꯏꯗꯣ ꯑꯗꯨꯔꯥ? ꯑꯗꯨ ꯌꯧꯁꯤꯜꯂꯛꯑꯗꯤ ꯁꯨꯡꯁꯤ ꯍꯦꯛ ꯁꯤꯔꯣꯏ, ꯅꯥꯁꯟꯅꯔꯤꯕꯅꯤ ꯑꯩꯒꯤꯁꯦ꯫ ꯍꯥꯏ ꯃꯌꯥꯝ, ꯚꯤꯗꯤꯑꯣꯁꯦ, ꯁ꯭ꯀꯤꯠꯁꯦ ꯏꯕꯒꯤ ꯃꯇꯝꯁꯦ ꯃꯌꯥꯝ ꯂꯩꯇꯕꯒꯤ ꯁꯥꯡꯅꯁꯨ ꯁꯦꯝꯕ ꯉꯝꯗ꯭ꯔꯦ꯫ ꯑꯗꯣ ꯁꯤ ꯁ꯭ꯀꯤꯠꯁꯤꯁꯨ ꯑꯩ ꯉꯁꯥꯏ ꯁꯨꯝ ꯏꯔꯨꯖꯔꯤꯀꯥꯟꯗ ꯉꯥꯛꯇꯪ ꯁꯥꯒꯠꯂ ꯑꯗꯨꯝ ꯅꯝꯖꯔꯛꯄꯅꯤ꯫ ꯉꯥꯛꯇꯪ ꯃꯌꯥꯝꯗ ꯅꯨꯡꯉꯥꯏꯕ ꯉꯝꯍꯟ ꯇꯥꯔꯒꯗꯤ ꯂꯥꯏꯛ ꯑꯃꯃꯝꯇꯪ ꯇꯧꯁꯟꯕꯤꯔꯝꯃꯣ꯫ ꯁꯕꯁꯀ꯭ꯔꯥꯏꯕ ꯇꯧꯗ꯭ꯔꯤꯕ ꯏꯆꯤꯟ ꯏꯅꯥꯎꯁꯤꯡꯅ ꯁꯕꯁꯀ꯭ꯔꯥꯏꯕ ꯅꯨꯡꯁꯤꯕꯤꯗꯨꯅ ꯆꯍꯤ ꯍꯧꯕꯅ ꯂꯥꯛꯄꯗ ꯑꯩꯕꯨ ꯄꯨꯛꯅꯤꯡ ꯊꯧꯒꯠꯄꯤꯕ ꯑꯣꯏꯅ ꯁꯕꯁꯀ꯭ꯔꯥꯏꯕ ꯇꯧꯁꯟꯕꯤꯔꯝꯃꯣ꯫ Thanks for watching. ꯃꯊꯪꯒꯤ ꯚꯤꯗꯤꯑꯣꯗ ꯑꯃꯨꯛ ꯊꯦꯡꯅꯃꯤꯟꯅꯔꯁꯤ ꯃꯌꯥꯝ꯫ ꯃꯊꯪꯒꯤ ꯚꯤꯗꯤꯑꯣꯗꯗꯤ ꯐꯖꯅ ꯁ꯭ꯀꯤꯠꯁꯦ ꯏꯊꯣꯛꯑꯒ ꯅꯝꯃꯒ ꯄꯨꯈꯠꯂꯛꯄ ꯉꯝꯕ ꯑꯣꯏꯖꯒꯦ꯫ ꯑꯩ ꯊꯕꯛ ꯈꯤꯇꯪ ꯆꯤꯟꯕꯒꯤ ꯇꯧꯕꯅꯦ, ꯑꯗꯣ ꯃꯌꯥꯝꯒꯤꯗꯃꯛꯇ ꯅꯨꯡꯉꯥꯏ ꯅꯨꯡꯉꯥꯏꯕ ꯚꯤꯗꯤꯑꯣ ꯄꯨꯈꯠꯄ ꯉꯝꯕ ꯑꯣꯏꯖꯒꯦ꯫ ꯉꯁꯤꯒꯤꯗꯤ ꯀꯥꯏꯅꯔꯁꯤ꯫ ꯕꯥꯏ ꯕꯥꯏ꯫